ꯕꯨꯠꯀ ꯃꯥꯜꯂꯦ, ꯑꯗꯨꯝ ꯈꯔꯒ ꯋꯥꯡꯉꯦ꯫ ꯁꯨꯃꯥꯏꯅ ꯇꯧꯔꯦ, ꯁꯨꯃꯥꯏꯅ ꯇꯧꯔꯦ, ꯁꯨꯃꯥꯏꯅ ꯇꯧꯔꯦ꯫ ꯍꯥꯏꯔꯣ ꯇꯣ꯫ ꯑꯗꯨ ꯀꯃꯥꯏꯅ ꯄꯥꯏꯅꯣ ꯈꯪꯕ꯭ꯔꯣ? ꯅꯠꯇꯦ, ꯑꯥꯗꯩ ꯂꯝꯕꯨꯁꯤꯅ ꯐꯝꯕ꯫ ꯀꯥ ꯅꯠꯇꯦ, ꯑꯗꯨ ꯊꯣꯡꯅꯥꯎꯅꯦ꯫ ꯀꯩꯅꯣꯒꯤ ꯇꯥꯏꯞꯇ, ꯁꯨꯃꯥꯡ ꯃꯆꯥꯒꯤ ꯇꯥꯏꯞꯇ ꯑꯗꯨ ꯂꯩꯕꯁꯤꯗ꯫ ꯇꯣ, ꯑꯁꯤ ꯎꯄꯨꯁꯦ ꯌꯦꯡꯉꯣ ꯇꯣ, ꯎꯄꯨꯁꯦ꯫ ꯄ꯭ꯂꯥꯁꯇꯤꯛꯀꯤ ꯎꯄꯨꯅꯦ ꯌꯦꯡꯉꯣ꯫ ꯃꯥꯟꯗꯕ꯭ꯔꯥ? ꯄ꯭ꯂꯥꯁꯇꯤꯛꯀꯤꯅꯦ ꯌꯦꯡꯉꯣ꯫ ꯁꯤ ꯌꯦꯡꯉꯣ꯫ ꯍꯦ, ꯆꯤꯛꯀꯅꯣ꯫ ꯀꯥꯏꯅꯣꯝ ꯊꯝꯈ꯭ꯔꯣ ꯅꯪ꯫ ꯍꯥ? ꯀꯩꯕ? ꯐꯦꯠ ꯌꯥꯎꯗꯕ ꯆꯥꯎ ꯍꯥꯏꯅ ꯅꯪ ꯀꯩ ꯆꯥꯔꯝꯃꯤꯕ? ꯅꯩꯅꯦ꯫ ꯀꯩꯒꯤꯅꯣꯕ? ꯆꯥꯅꯤꯡꯉꯥꯏ ꯂꯩꯇꯦ ꯍꯥꯏꯗꯣ ꯀꯩꯒꯤꯅꯣꯕ? ꯐꯦꯠ ꯌꯥꯎꯗꯕ ꯄꯣꯠ ꯑꯝꯇ ꯂꯩꯔꯝꯗ꯭ꯔꯤꯔꯕ? ꯀꯩꯕ? ꯁꯤ ꯀꯅꯥꯏꯅꯣ? ꯑꯉꯥꯡꯕꯁꯤ ꯀꯅꯥꯏꯅꯣ? ꯑꯁ, ꯇꯥꯅꯤꯌꯥ ꯇꯦꯜꯂꯦ ꯁꯤꯗꯤ꯫ ꯆꯧꯀꯥ ꯑꯃ ꯊꯣꯛꯈ꯭ꯔꯦꯅꯦ꯫ ꯃꯥꯏ ꯈꯣꯡꯁꯦ ꯀꯩꯅꯣꯝ ꯇꯧꯏꯀꯣ, ꯑꯁꯦ꯫ ꯊꯣꯛꯀꯦ, ꯊꯣꯛꯀꯦ ꯍꯥꯏꯕ ꯊꯣꯛꯍꯜꯂꯤꯀꯣ꯫ ꯆꯥꯔꯤꯗ ꯅꯠꯇ꯭ꯔꯣ? ꯑꯁꯤ ꯀꯩꯅꯣꯝ ꯇꯧꯏꯀꯣ꯫ ꯁꯤꯅ ꯃꯃꯤꯒ ꯕꯣꯕꯣꯛꯀꯒꯤ ꯃꯊꯦꯜ꯫ ꯃꯊꯦꯜꯁꯦ ꯑꯝꯇ ꯁꯔꯦꯡ ꯊꯣꯡꯕ, ꯑꯗꯩꯗꯤ ꯆꯝꯐꯨꯠ, ꯏꯔꯣꯝꯕ꯫ ꯂꯥꯛꯑꯣ, ꯚ꯭ꯌꯨ ꯑꯃ ꯌꯦꯡꯉꯨꯁꯤ ꯂꯥꯛꯑꯣ, ꯃꯊꯛꯇ꯫ ꯃꯊꯛꯇ꯫ ꯂꯥꯛꯑꯣ, ꯂꯥꯛꯑꯣ꯫ ꯑꯁ, ꯑꯁ꯫ ꯑꯩ ꯂꯥꯕ ꯁꯥꯒꯦ, ꯑꯩ ꯂꯥꯕ ꯁꯥꯒꯦ꯫ ꯁꯤꯗꯤ ꯃꯝꯃꯦ, ꯚꯤꯗꯤꯑꯣꯗꯤ ꯌꯥꯔꯔꯣꯏ꯫ ꯐꯖꯗ꯭ꯔꯥ? ꯑꯩ ꯂꯥꯎꯒꯦ꯫ ꯀꯩ ꯂꯥꯎꯒꯦ ꯍꯥꯏꯅꯣ ꯑꯃꯨꯛ? ꯍꯥ? ꯀꯩ ꯂꯥꯎꯒꯦ ꯍꯥꯏꯅꯣꯕ? ꯚ꯭ꯌꯨꯁꯤꯗꯤ ꯄꯣꯁ ꯇꯥꯏꯍꯦ꯫ ꯄꯣꯁ ꯇꯥꯗ꯭ꯔꯥ? ꯀꯩꯅꯣ? ꯀꯩꯅꯣ ꯁꯤꯅ? ꯚꯨꯠꯀ ꯃꯥꯜꯂꯦ, ꯑꯗꯨꯝ ꯈꯔꯒ ꯋꯥꯡꯉꯦ꯫ ꯁꯨꯃꯥꯏꯅ ꯇꯧꯔꯦ, ꯁꯨꯃꯥꯏꯅ ꯇꯧꯔꯦ꯫ ꯁꯨꯃꯥꯏꯅ ꯇꯧꯔꯦ꯫ ꯂꯥꯎꯔꯦꯕ ꯑꯩꯅ꯫ ꯀꯩꯅꯣ? ꯁꯦ, ꯁꯨꯃꯥꯏꯅ ꯂꯥꯎꯒꯗꯕꯅꯦ, ꯇꯥꯝꯆꯧ꯫ ꯇꯥꯝꯆꯧ꯫ ꯅꯪ ꯑꯃꯨꯛ ꯁꯥꯔꯛꯎꯅꯦ, ꯃꯣꯏꯅ꯫ ꯃꯥꯜꯂꯦ ꯌꯥꯝꯅ꯫ ꯌꯥꯝ ꯃꯥꯜꯂꯦ, ꯚꯨꯠ ꯌꯥꯝ ꯃꯥꯜꯂꯦ꯫ ꯚꯨꯠ ꯌꯥꯝ ꯃꯥꯜꯂꯦꯕ꯫ ꯅꯪꯗꯤ ꯏꯁꯦ꯫ ꯀꯃꯥꯏꯅ ꯇꯧꯒꯦ? ꯑꯃ ꯁꯤꯁꯦ ꯁꯥꯒꯠꯄ ꯑꯃ ꯁꯨꯃꯥꯏꯅ꯫ ꯌꯥꯝ ꯃꯥꯜꯂꯦ, ꯑꯁ꯫ ꯇꯥꯝꯆꯧ, ꯑꯩ ꯂꯥꯎꯅꯤꯡꯉꯦ, ꯁꯨꯃꯥꯏꯅ ꯇꯧꯔꯒ꯫ ꯀꯩ ꯂꯥꯎꯒꯦ ꯍꯥꯏꯅꯣ? 100K ꯌꯧꯗꯣꯔꯦ! ꯌꯥꯔꯦ, ꯅꯪ ꯈꯨꯂꯥꯎꯗꯨꯗꯤ 100K ꯂꯣꯏ ꯄꯥꯏꯊꯣꯛꯈꯤꯗꯧ ꯃꯥꯜꯂꯦ꯫ 100K ꯌꯧꯗꯣꯔꯦ! ꯁꯦ, ꯑꯩ ꯂꯥꯎꯒꯦ꯫ 100K ꯌꯧꯗꯣꯔꯦ! ꯌꯥꯝ ꯋꯥꯠꯂꯤꯀꯣ, ꯌꯥꯝ ꯋꯥꯠꯂꯤ꯫ ꯑꯗꯨ ꯍꯧꯖꯤꯛ 88K ꯌꯧꯔꯦ꯫ ꯑꯗꯨ ꯀꯩꯕ, ꯃꯌꯥꯝꯅ ꯑꯩꯕꯨ ꯅꯨꯡꯁꯤꯕꯤꯕ, ꯑꯩ ꯃꯅꯤꯄꯨꯔꯕꯨ ꯅꯨꯡꯁꯤꯕꯤꯕꯅ 88K ꯌꯧꯕ ꯉꯝꯖꯕꯅꯤ꯫ ꯑꯗꯨꯅ ꯑꯩ 100Kꯁꯦ ꯉꯥꯏꯕ ꯉꯝꯗ꯭ꯔꯦ꯫ ꯉꯥꯏꯕ ꯉꯝꯗ꯭ꯔꯦ꯫ ꯃꯥꯏꯗꯤ ꯁꯣꯀꯥ ꯈꯨꯅꯤꯛꯇꯨ ꯃꯅꯞ ꯆꯣꯡꯊꯣꯔꯛꯈꯤꯗꯔꯦ꯫ ꯃꯥꯏ ꯁꯤ ꯌꯧꯔꯀꯥꯟ ꯀꯛꯈꯤꯕ ꯑꯩꯅ, ꯑꯗꯨꯒꯤ ꯃꯥ ꯁꯥꯎꯔꯦ꯫ ꯑꯣ꯫ ꯀꯩꯅꯣ, ꯀꯔꯤ ꯌꯥꯝ ꯍꯨꯔꯥꯟꯕ꯭ꯔꯣ? ꯁꯣꯀꯥ꯫ ꯁꯣꯀꯥ ꯑꯃ ꯇꯥꯟꯖꯜꯂꯛꯑꯅꯤ꯫ ꯄꯟꯖꯥꯖꯤ꯫ ꯌꯣꯟꯕꯨ ꯌꯣꯜꯂꯗꯤ ꯁꯤꯔꯦꯕ꯫ ꯋꯥꯛꯑꯥꯎꯠ ꯇꯧꯗ꯭ꯔꯁꯨ ꯌꯥꯔꯦ꯫ ꯁꯦ, ꯃꯊꯛꯇ ꯑꯃꯨꯛ ꯀꯥꯈꯠꯄ, ꯃꯈꯥꯗ ꯑꯃꯨꯛ ꯀꯨꯝꯊꯔꯛꯄ ꯇꯧꯕꯗ꯫ ꯕꯣꯕꯣꯛꯀ ꯅꯣꯏ ꯑꯅꯤ ꯆꯥꯕꯤꯔꯣ꯫ ꯑꯩꯁꯨ ꯃꯊꯛꯇ ꯍꯧꯖꯤꯛ ꯆꯥꯎꯔꯗꯕꯅꯦ꯫ ꯃꯍꯥꯎ ꯑꯝꯇꯪ ꯌꯦꯡꯉꯣ ꯌꯦꯟꯗꯣ꯫ ꯅꯣꯏ ꯆꯥꯕꯤꯍꯧꯔꯣ, ꯑꯩꯈꯣꯏ ꯑꯁꯣꯝꯗ ꯀꯧꯅꯔꯦ꯫ ꯁꯤ ꯑꯣꯏꯔꯒꯦ꯫ ꯑꯩ ꯁꯤ ꯑꯣꯏꯔꯒꯦ꯫ ꯁꯦ, ꯃꯌꯥꯝ ꯑꯕꯨꯅꯥꯎ ꯃꯤꯁ ꯇꯧꯕꯗꯣ ꯁꯤ ꯂꯩꯔꯦ꯫ ꯑꯇꯩ ꯃꯌꯥꯝ ꯑꯃꯁꯨ ꯂꯩꯔꯤꯀꯣ, ꯑꯇꯩ ꯃꯌꯥꯝ ꯑꯃꯁꯨ ꯁꯤꯗ ꯇꯨꯜꯁꯤ ꯂꯩꯔꯦ, ꯃꯊꯪ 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 ꯃꯌꯥꯝ ꯂꯩꯔꯦ, ꯃꯌꯥꯝ ꯂꯩꯔꯦ, ꯃꯌꯥꯝ ꯂꯩꯔꯦ, ꯑꯩꯁꯨ ꯂꯩꯔꯦ꯫ ꯁꯤꯗꯩꯁꯤꯗ ꯁꯨꯃꯥꯏꯅ ꯇꯧꯔꯒ ꯃꯣꯏ ꯃꯌꯥꯝ ꯆꯥꯔꯤ ꯁꯨꯃꯥꯏꯅ ꯇꯧꯔꯒ꯫ ꯑꯗꯨꯏꯗꯤ ꯑꯁꯤ ꯃꯥꯁꯨ ꯍꯟꯗꯛ 12 ꯄꯥꯁ ꯇꯧꯕꯅꯦ, ꯄꯥꯁ ꯇꯧꯕ ꯂꯥꯏꯛ ꯇꯧꯔꯦ꯫ ꯃꯁꯝꯁꯦ ꯀꯛꯎ ꯌꯥꯗ꯭ꯔꯦ꯫ ꯑꯁꯤꯗ ꯉꯁꯤ ꯄꯥꯔꯇꯤꯒꯤ ꯄꯥꯔꯇꯤ ꯃꯄꯨ ꯑꯅꯤ ꯁꯤꯗ ꯑꯃ ꯂꯩꯔꯦ, ꯁꯤꯗ ꯑꯃ ꯂꯩꯔꯦ꯫ ꯐꯥꯔꯁ ꯗꯤꯕꯤꯖꯟ, ꯐꯥꯔꯁ ꯗꯤꯕꯤꯖꯟ꯫ ꯑꯇꯩꯗꯤ ꯍꯥꯏꯗꯣꯛꯑꯔꯣꯏꯁꯤ꯫ ꯕꯦꯇ꯭ꯔꯤ ꯂꯣꯏꯗꯣꯔꯦ꯫ ꯑꯕ꯭ꯔꯥꯝ, ꯅꯪ ꯀꯩꯀꯩ ꯍꯥꯏꯅꯤꯡꯕ ꯍꯥꯏꯍꯧꯔꯣ꯫ ꯑꯩ ꯕꯦꯇ꯭ꯔꯤ ꯂꯣꯏꯗꯣꯔꯦ꯫ ꯑꯁ, ꯑꯩ ꯆꯥꯛꯁꯤꯗꯤ ꯌꯥꯝ ꯍꯦꯛ꯫ ꯑꯩꯗꯤ ꯁꯔꯦꯡ ꯌꯥꯎꯗ꯭ꯔꯤꯅꯦ꯫ ꯑꯩ ꯃꯌꯥꯝꯗꯣ, ꯃꯇꯨꯝ ꯐꯖꯕ ꯑꯃ ꯐꯔꯦ꯫ ꯍꯥꯏꯔꯣ ꯇꯣ꯫ ꯉꯁꯥꯏ ꯍꯥꯏꯔꯣ ꯍꯥꯏꯔ ꯀꯥꯟꯗ ꯍꯥꯏꯔꯣ꯫ ꯑꯩ ꯋꯤꯁ ꯇꯧꯕꯤꯔꯛꯄ ꯄꯨꯝꯅꯃꯛ thank you. Thank you. Cut, cut, cut. Your wishes makes my day. Thank you, thank you ꯃꯌꯥꯝ, thank you. ꯑꯗꯣ ꯉꯁꯤꯒꯤꯗꯤ ꯕꯥꯏ ꯕꯥꯏ꯫ ꯕꯥꯏ ꯕꯥꯏ ꯇꯧꯔꯣ ꯃꯌꯥꯝꯗ꯫ ꯕꯥꯏ ꯕꯥꯏ꯫ ꯍꯥꯎꯕ꯭ꯔꯣ, ꯃꯃꯥ? ꯉꯥ ꯃꯌꯥꯝ ꯆꯥꯅꯕ ꯍꯣꯠꯅꯕꯗ꯫ All around. While on the crystal white is like an icy blue. Yeah. ꯀꯩꯅꯣ ꯅꯣꯏ ꯇꯧꯔꯤꯁꯤꯗ? Foot and massage. Massage, massage. ꯅꯪ ꯀꯩꯅꯣ ꯅꯪ ꯉꯁꯥꯏ ꯍꯥꯏꯅꯤ ꯍꯥꯏꯕꯗꯣ? ꯃꯁꯥꯖ꯫ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ꯫ ꯕꯥꯏ ꯕꯥꯏ꯫ ꯕꯥꯏ ꯕꯥꯏ꯫ ꯃꯁꯥꯖ꯫ ꯑꯗꯨ ꯍꯧꯖꯤꯛ 88K ꯌꯧꯔꯦ꯫ ꯑꯗꯨ ꯀꯩꯕ, ꯃꯌꯥꯝꯅ ꯑꯩꯕꯨ ꯅꯨꯡꯁꯤꯕꯤꯕ, ꯑꯩ ꯃꯅꯤꯄꯨꯔꯤꯕꯨ ꯅꯨꯡꯁꯤꯕꯤꯕꯅ 88K ꯌꯧꯕ ꯉꯝꯖꯕꯅꯦ꯫ ꯑꯗꯨꯅ ꯑꯩ 100Kꯁꯦ ꯉꯥꯏꯕ ꯉꯝꯗ꯭ꯔꯦ꯫ ꯉꯥꯏꯕ ꯉꯝꯗ꯭ꯔꯦ꯫